ꯒꯥꯔꯤ ꯂꯩꯕꯁꯤꯡꯅ ꯁꯦꯛꯃꯥꯏ, ꯑꯟꯗ꯭ꯔꯣ, ꯃꯣꯏꯔꯥꯡ, ꯁꯤꯁꯤꯄꯨꯔ, ꯁꯦꯔꯧ, ꯀꯩꯊꯦꯜꯃꯥꯟꯕꯤ, ꯀꯧꯕ꯭ꯔꯨ, ꯂꯩꯈꯥ ꯑꯃꯗꯤ ꯆꯤꯡꯌꯥ ꯇꯝꯌꯥꯁꯤꯡꯗ, ꯒꯥꯔꯤ ꯂꯩꯇꯕꯁꯤꯡꯅ ꯑꯅꯛꯄ ꯂꯧꯕꯨꯛ ꯂꯝꯍꯥꯡ, ꯂꯝꯄꯥꯛ ꯃꯇꯥꯏ ꯅꯨꯡꯉꯥꯏꯅ ꯃꯀꯣꯟꯗ ꯀꯨꯟꯖꯔꯤꯕ ꯉꯥꯅꯨ ꯌꯦꯟꯁꯤꯡ ꯂꯧꯊꯣꯛꯄ ꯐꯣꯇꯣ ꯚꯤꯗꯤꯑꯣꯗꯒꯤ ꯍꯧꯔꯒ ꯃꯔꯣꯏ ꯁꯦꯝꯕ, ꯆꯅꯝ ꯇꯤꯜꯍꯧ ꯊꯥꯗꯕꯒꯤ ꯖꯧ ꯂꯥꯎꯕ ꯃꯈꯣꯜꯗꯨꯁꯨ ꯌꯥꯎꯅ ꯁꯛꯀꯗꯧꯔꯤꯕ ꯀꯔꯥꯎꯀꯦ ꯁꯣꯡ, DJ dance ꯃꯌꯥꯝꯅ ꯐꯦꯁꯕꯨꯛ, ꯏꯟꯁꯇꯥ, ꯇꯤꯛꯇꯣꯛ, ꯌꯨꯇ꯭ꯌꯨꯕꯇ ꯋꯥꯏ ꯆꯥꯏꯔꯒꯅꯤ꯫ ꯅꯨꯃꯤꯗꯥꯡ ꯋꯥꯏꯔꯝ ꯌꯧꯔꯛꯄ ꯃꯇꯝꯗ ꯊꯛꯄ ꯆꯥꯕ ꯃꯌꯥꯝꯒꯤ ꯄ꯭ꯂꯥꯁꯇꯤꯛ ꯈꯥꯎ ꯑꯃꯗꯤ ꯄ꯭ꯂꯥꯁꯇꯤꯛ ꯕꯇꯜ ꯃꯌꯥꯝꯗꯨ ꯑꯦꯂꯤꯌꯟ ꯂꯥꯛꯂꯒ ꯈꯨꯟꯗꯣꯛꯈꯤꯅꯤ, ꯁꯦꯡꯗꯣꯛꯈꯤꯅꯤ ꯍꯥꯏꯕꯒꯤ ꯋꯥꯈꯜꯗ ꯄꯨꯝꯆꯥꯏ ꯆꯥꯏꯗꯨꯅ ꯊꯝꯂꯝꯒꯅꯤ꯫ ꯉꯁꯤꯒꯤ ꯑꯈꯟꯅꯕ ꯄꯥꯎꯗꯝꯈꯣꯜꯗ ꯇꯥꯃꯤꯟꯅꯔꯁꯤ ꯀꯨꯝꯖꯥ 2023ꯅ ꯄꯤꯒꯗꯕ ꯁꯨꯡꯁꯣꯏ ꯁꯣꯏꯗ꯭ꯔꯕ ꯈꯨꯗꯣꯜ꯫ ꯐꯦꯁꯇꯤꯚꯦꯜꯒꯤ ꯂꯝꯗꯝ ꯁꯅꯥ ꯂꯩꯕꯥꯛ ꯃꯅꯤꯄꯨꯔꯗ ꯂꯦꯞꯄ ꯅꯥꯏꯗꯦ ꯀꯨꯝꯍꯩ ꯍꯔꯥꯎ ꯃꯌꯥꯝꯁꯤꯒꯤ ꯃꯊꯛꯇ ꯉꯁꯤ ꯑꯃꯨꯛ ꯄꯨꯗꯨꯅ ꯂꯥꯛꯆꯔꯦ ꯕꯥꯏ ꯕꯥꯏ ꯅ꯭ꯌꯨ ꯌꯔ 2023꯫ ꯅꯨꯃꯤꯠꯁꯤꯗ ꯑꯉꯛꯄꯒꯤ ꯃꯇꯧꯅꯤ ꯂꯝꯗꯝꯁꯤꯗ ꯎꯒꯗꯧꯔꯤꯕ꯫ ꯂꯝꯗꯝꯁꯤꯗ ꯈꯨꯟꯗꯥꯔꯤꯕ ꯃꯔꯨꯑꯣꯏꯅ ꯃꯩꯇꯩ ꯃꯤꯇꯩ ꯏꯆꯤꯜ ꯏꯅꯥꯎꯁꯤꯡ ꯑꯌꯥꯝꯕ ꯕꯥꯏ ꯕꯥꯏ ꯅ꯭ꯌꯨ ꯌꯔꯒꯤ ꯄ꯭ꯔꯣꯒ꯭ꯔꯥꯝ ꯂꯣꯏꯅ ꯄ꯭ꯂꯥꯟ ꯇꯧꯅꯔꯝꯂꯒꯅꯤ꯫ ꯅꯨꯃꯤꯠ ꯈꯔꯅꯤ ꯃꯃꯥꯡꯗꯒꯤ ꯅ꯭ꯌꯨ ꯌꯔꯒꯤꯗꯃꯛ ꯌꯦꯟ ꯉꯥꯅꯨ ꯂꯩꯕꯒꯤ ꯄꯥꯎ ꯑꯗꯨꯝ ꯇꯥꯅꯔꯝꯒꯅꯤ꯫ ꯈꯔꯅ ꯇꯨꯔꯦꯜ ꯃꯄꯥꯜ, ꯈꯔꯅ ꯒꯥꯔꯗꯦꯟ, ꯈꯔꯅ ꯃꯣꯡꯁꯣꯡ, ꯈꯔꯅ ꯂꯧꯕꯨꯛ ꯂꯝꯍꯥꯡ, ꯈꯔꯅ ꯂꯝꯄꯥꯛ ꯃꯇꯥꯏ, ꯈꯔ ꯑꯃꯅ ꯌꯨꯝꯗ ꯊꯣꯡꯒꯅꯤ, ꯊꯥꯛꯀꯅꯤ, ꯈꯣꯡꯒꯅꯤ, ꯂꯥꯎꯒꯅꯤ, ꯁꯛꯀꯅꯤ, ꯁꯥꯒꯅꯤ, ꯆꯣꯡꯒꯅꯤ, ꯃꯥꯏ ꯃꯥꯏ ꯃꯨꯗ ꯂꯦꯚꯦꯜꯒꯤ ꯃꯇꯨꯡ ꯏꯟꯅ꯫ ꯕꯥꯏ ꯕꯥꯏ ꯅ꯭ꯌꯨ ꯌꯔꯗ ꯉꯥꯎꯗꯅ ꯀꯔꯝ ꯀꯥꯟ ꯉꯥꯎꯗꯣꯏꯅꯣ? ꯉꯥꯎꯊꯣꯛꯀꯗꯧꯅꯤ, ꯂꯥꯡꯊꯣꯛꯀꯗꯧꯅꯤ, ꯅꯨꯃꯤꯠ ꯈꯨꯗꯤꯡ ꯉꯥꯎꯕꯁꯨ ꯅꯠꯇꯦ꯫ ꯃꯁꯤꯅꯤ ꯃꯤꯌꯥꯝꯁꯤꯒꯤ ꯋꯥꯈꯜ꯫ ꯐꯤꯕꯝꯁꯤꯃꯛ ꯒꯨꯜ ꯀꯌꯥꯇꯅ ꯌꯣꯝꯂꯕ ꯇꯝꯄꯥꯛ ꯃꯆꯥꯅꯁꯨ ꯈꯔ ꯈꯤꯠ ꯍꯦꯟꯕꯒꯨꯝ ꯇꯧꯔꯤ꯫ ꯒꯥꯔꯤ ꯂꯩꯕꯁꯤꯡꯅ ꯁꯦꯛꯃꯥꯏ, ꯑꯟꯗ꯭ꯔꯣ, ꯃꯣꯏꯔꯥꯡ, ꯁꯤꯁꯤꯄꯨꯔ, ꯁꯦꯔꯧ, ꯀꯩꯊꯦꯜꯃꯥꯟꯕꯤ, ꯀꯧꯕ꯭ꯔꯨ, ꯂꯩꯈꯥ ꯑꯃꯗꯤ ꯆꯤꯡꯌꯥ ꯇꯝꯌꯥꯁꯤꯡꯗ, ꯒꯥꯔꯤ ꯂꯩꯇꯕꯁꯤꯡꯅ ꯑꯅꯛꯄ ꯂꯧꯕꯨꯛ ꯂꯝꯍꯥꯡ, ꯂꯝꯄꯥꯛ ꯃꯇꯥꯏ ꯅꯨꯡꯉꯥꯏꯅ ꯃꯀꯣꯟꯗ ꯀꯨꯟꯖꯔꯤꯕ ꯉꯥꯅꯨ ꯌꯦꯟꯁꯤꯡ ꯂꯧꯊꯣꯛꯄ ꯐꯣꯇꯣ ꯚꯤꯗꯤꯑꯣꯗꯒꯤ ꯍꯧꯔꯒ ꯃꯔꯣꯏ ꯁꯦꯝꯕ, ꯆꯅꯝ ꯇꯤꯜꯍꯧ ꯊꯥꯗꯕꯒꯤ ꯖꯧ ꯂꯥꯎꯕ ꯃꯈꯣꯜꯗꯨꯁꯨ ꯌꯥꯎꯅ ꯁꯛꯀꯗꯧꯔꯤꯕ ꯀꯔꯥꯎꯀꯦ ꯁꯣꯡ, DJ dance ꯃꯌꯥꯝꯅ ꯐꯦꯁꯕꯨꯛ, ꯏꯟꯁꯇꯥ, ꯇꯤꯛꯇꯣꯛ, ꯌꯨꯇ꯭ꯌꯨꯕꯇ ꯋꯥꯏ ꯆꯥꯏꯔꯒꯅꯤ꯫ ꯅꯨꯃꯤꯗꯥꯡ ꯋꯥꯏꯔꯝ ꯌꯧꯔꯛꯄ ꯃꯇꯝꯗ ꯊꯛꯄ ꯆꯥꯕ ꯃꯌꯥꯝꯒꯤ ꯄ꯭ꯂꯥꯁꯇꯤꯛ ꯈꯥꯎ ꯑꯃꯗꯤ ꯄ꯭ꯂꯥꯁꯇꯤꯛ ꯕꯇꯜ ꯃꯌꯥꯝꯗꯨ ꯑꯦꯂꯤꯌꯟ ꯂꯥꯛꯂꯒ ꯈꯨꯟꯗꯣꯛꯈꯤꯅꯤ, ꯁꯦꯡꯗꯣꯛꯈꯤꯅꯤ ꯍꯥꯏꯕꯒꯤ ꯋꯥꯈꯜꯗ ꯄꯨꯝꯆꯥꯏ ꯆꯥꯏꯗꯨꯅ ꯊꯝꯂꯝꯒꯅꯤ꯫ ꯁ꯭ꯀ꯭ꯔꯤꯟꯗ ꯎꯔꯤꯕꯁꯤ ꯃꯐꯝ ꯑꯃꯈꯛꯀꯤꯅꯤ꯫ ꯃꯅꯤꯄꯨꯔꯒꯤ ꯄꯤꯛꯅꯤꯛ ꯃꯐꯝ ꯈꯨꯗꯤꯡꯃꯛ ꯄꯨꯟꯁꯤꯜꯂꯕꯗꯤ ꯄ꯭ꯂꯥꯁꯇꯤꯛ ꯃꯈꯨ ꯈꯛꯅ ꯇꯥꯇꯥ ꯇ꯭ꯔꯛ 10ꯗꯁꯨ ꯍꯥꯞꯄ ꯆꯟꯒꯅꯤ ꯊꯥꯖꯗꯦ꯫ ꯃꯨꯟꯅ ꯍꯦꯛ ꯈꯟꯊꯔꯨꯕꯗ ꯕꯥꯏ ꯕꯥꯏ ꯅ꯭ꯌꯨ ꯌꯔꯗ ꯂꯥꯡꯂꯤꯕ ꯃꯌꯥꯝꯁꯤꯒꯤ ꯅꯨꯡꯒꯤ ꯑꯣꯏꯕ ꯑꯔꯊ ꯊꯣꯏꯅ ꯂꯩꯇꯦ꯫ ꯇꯁꯦꯡꯅꯃꯛ ꯍꯥꯏꯔꯒꯗꯤ ꯂꯩꯕꯥꯛꯀꯤ ꯑꯣꯏꯅ ꯖꯦꯅꯔꯦꯜ ꯍꯣꯂꯤꯗꯦ ꯂꯩꯈꯤꯕ ꯃꯁꯤꯗꯒꯤ ꯇꯧꯐꯝ ꯂꯩꯇꯗꯨꯅ ꯄꯪꯂꯥꯡꯇ ꯂꯥꯡꯕꯅꯤ, ꯄꯪꯅꯨꯡꯇ ꯅꯨꯡꯉꯥꯏꯕꯅꯤ ꯍꯥꯏꯕ ꯌꯥꯏ꯫ ꯆꯨꯝꯃꯤ, ꯄꯣꯠꯁꯛ ꯅꯠꯇ꯭ꯔꯒ ꯊꯕꯛ ꯑꯃꯒꯤ ꯃꯥꯡꯖꯕ ꯇꯣꯡꯖꯕ ꯂꯩꯕꯒꯨꯝ ꯅ꯭ꯌꯨ ꯌꯔ ꯄꯥꯔꯇꯤꯒꯤ ꯀꯥꯟꯅꯕꯁꯨ ꯈꯔꯗꯤ ꯂꯩꯇꯕ ꯅꯠꯇꯦ꯫ ꯃꯁꯥ ꯃꯁꯥꯒꯤ ꯁꯤꯟꯊꯥꯅ ꯃꯔꯝ ꯑꯣꯏꯔꯒ ꯀꯨꯏꯅ ꯁꯥꯡꯅ ꯄꯨꯜꯂꯨꯗ꯭ꯔꯕ ꯃꯁꯨꯡ ꯃꯃꯥꯟꯅꯕ ꯃꯃꯥꯟꯅꯕꯤ ꯀꯌꯥ ꯅꯨꯃꯤꯠꯁꯤꯅ ꯂꯥꯛꯄꯗ ꯄꯨꯟꯕꯒꯤ ꯈꯨꯗꯣꯡꯆꯥꯕ ꯐꯪꯉꯤ꯫ ꯇꯧꯕꯇꯕꯨ ꯄꯨꯜꯂꯤꯕ ꯄꯥꯔꯇꯤ ꯑꯌꯥꯝꯕ ꯀꯟꯁꯇ꯭ꯔꯛꯇꯤꯚ ꯑꯣꯏꯕ ꯗꯤꯁꯤꯖꯟ ꯑꯃꯠꯇ ꯂꯧꯈꯤꯕꯒꯤ ꯄꯥꯎ ꯅꯥ ꯄꯪꯉꯤ ꯇꯥꯖꯈꯤꯗꯦ꯫ ꯅ꯭ꯌꯨ ꯏꯌꯔ ꯅꯨꯃꯤꯠꯀꯤ ꯊꯛꯄ ꯆꯥꯕꯗ ꯃꯥꯟꯅꯔꯤꯕ ꯂꯤꯡꯖꯦꯜ ꯑꯁꯤꯒꯨꯝ ꯆꯥꯎꯈꯠ ꯊꯧꯔꯥꯡꯗꯒ ꯃꯥꯟꯅꯔꯗꯤ ꯁꯅꯥ ꯂꯩꯕꯥꯛꯇꯒꯤ ꯍꯤꯔꯥ ꯂꯩꯕꯥꯛ ꯑꯣꯟꯊꯣꯛꯄ ꯌꯥꯔꯝꯒꯅꯤ꯫ ꯀꯠꯊꯣꯛꯄ ꯊꯧꯅꯥꯗꯒꯤ ꯊꯛꯆꯤꯟꯕ ꯊꯧꯅꯥꯅ ꯍꯦꯟꯈ꯭ꯔꯕ ꯑꯊꯧꯕ ꯃꯄꯥꯔꯤ ꯃꯃꯣꯝꯁꯤꯡ, ꯑꯩꯈꯣꯏꯒꯤ ꯇꯨꯡꯒꯤ ꯂꯝꯕꯤꯁꯤ ꯀꯗꯥꯏꯗꯅꯣ? ꯍꯛꯆꯥꯡ ꯅꯨꯡꯉꯥꯏꯅꯕ ꯊꯛꯄꯒꯤ ꯃꯍꯨꯠ ꯉꯥꯎꯔꯒ ꯏꯅꯔꯖꯤ ꯍꯦꯟꯅ ꯆꯠꯈꯤꯅꯕ ꯊꯛꯅꯔꯤ꯫ ꯃꯁꯤꯒꯤ ꯐꯣꯟ ꯍꯛꯆꯥꯡ ꯃꯥꯡꯉꯤ, ꯄꯩꯁꯥ ꯃꯥꯡꯉꯤ, ꯃꯇꯝ ꯃꯥꯡꯉꯤ ꯍꯥꯏꯅ ꯍꯥꯏꯅ ꯄꯥꯟꯗꯝ ꯂꯩꯇꯅ ꯍꯣꯡꯂꯛꯂꯤꯕ ꯌꯥꯑꯣꯜꯁꯤꯗ ꯑꯩꯁꯨ ꯌꯥꯎꯗ꯭ꯔꯒꯗꯤ ꯑꯗꯨꯝ ꯑꯉꯥꯎꯕ ꯇꯥꯒꯗꯧꯔꯤꯅꯤ꯫ ꯁꯣꯝꯗꯅ ꯍꯦꯟꯇꯥꯛ ꯕꯣꯔꯥ ꯐꯦꯁꯇꯤꯚꯦꯜ ꯂꯣꯏꯈꯤꯕꯗ ꯃꯉꯥꯏꯔꯤ, ꯁꯤꯡꯖꯨ ꯐꯦꯁꯇꯤꯚꯦꯜ ꯑꯃꯨꯛ ꯍꯧꯈ꯭ꯔꯦ꯫ ꯆꯤꯡꯒꯤ ꯕꯔꯥꯛ ꯐꯦꯁꯇꯤꯚꯦꯜꯁꯨ ꯂꯣꯏꯈ꯭ꯔꯦ꯫ ꯐꯦꯁꯇꯤꯚꯦꯜꯒꯤ ꯂꯩꯕꯥꯛ ꯃꯅꯤꯄꯨꯔ ꯉꯥꯔꯤ ꯐꯦꯁꯇꯤꯚꯦꯜꯁꯨ ꯍꯧꯔꯅꯤ ꯇꯥꯏ꯫ ꯀꯣꯡꯕ ꯀꯤꯂꯤꯆꯅꯥ ꯐꯦꯁꯇꯤꯚꯦꯜ, ꯀꯛꯋꯥ ꯋꯥꯇꯤꯜ ꯐꯦꯁꯇꯤꯚꯦꯜꯒꯤꯁꯨ ꯈꯟꯅꯕ ꯍꯧꯔꯦ ꯍꯥꯏꯅꯔꯤ꯫ ꯀꯨꯝꯍꯩ ꯍꯔꯥꯎꯒꯤ ꯃꯨꯠ ꯃꯔꯥꯡ ꯀꯥꯏꯕꯅ park, garden, food park, restaurant, fast ꯐꯨꯗꯀꯤ ꯑꯦꯗꯚꯔꯇꯥꯏꯖꯇꯤ ꯐꯖꯅ ꯃꯔꯥꯡ ꯀꯥꯏꯔꯦ꯫ ꯑꯟꯗ꯭ꯔꯣ ꯁꯦꯛꯃꯥꯏ ꯐꯌꯦꯡꯅ ꯌꯨ ꯐꯦꯁꯇꯤꯚꯦꯜ ꯇꯧꯔꯛꯄꯗ ꯀꯅꯥꯅ ꯊꯤꯡꯕ ꯉꯝꯒꯅꯤ? ꯑꯗꯨꯕꯨ ꯅꯨꯡꯉꯥꯏꯊꯣꯛꯄꯗ ꯃꯇꯝ, ꯁꯦꯜ ꯑꯃꯗꯤ ꯏꯅꯔꯖꯤ ꯂꯣꯏꯅ ꯃꯥꯡꯉꯤ ꯍꯥꯏꯕꯁꯤ ꯀꯥꯎꯊꯣꯛꯄ ꯐꯠꯇꯦ꯫ ꯃꯤꯑꯣꯏꯕꯗ ꯃꯁꯥ ꯄꯥꯟꯁꯤꯟꯗꯨꯅ ꯄꯥꯏꯕ ꯌꯥꯔꯛꯀꯗꯧꯔꯕ ꯃꯇꯝꯁꯤꯗ ꯑꯔꯦꯝꯕꯗ ꯖꯒꯣꯏ ꯗꯥꯟꯁ ꯇꯧꯕꯒꯤ ꯐꯣꯇꯣ ꯊꯥꯒꯠꯄꯅ ꯀꯔꯤꯃꯠꯇ ꯀꯥꯟꯅꯕ ꯐꯪꯂꯣꯏ꯫ ꯃꯁꯤ ꯇꯥꯛꯆꯕ ꯅꯠꯇꯦ, RK ꯄ꯭ꯔꯗꯛꯁꯟꯒꯤ ꯋꯥꯈꯜꯂꯣꯟꯅꯤ꯫ ꯑꯩꯈꯣꯏꯅ ꯑꯉꯥꯡ ꯑꯣꯏꯔꯤꯉꯩ ꯃꯇꯝ ꯌꯥꯝ ꯇꯥꯡꯅ ꯐꯦꯁꯇꯤꯚꯦꯜ ꯅꯠꯇ꯭ꯔꯒ ꯃꯦꯂꯥ ꯇꯧꯕꯒꯤ ꯃꯍꯥꯎꯗꯨ ꯆꯞ ꯆꯥꯅ ꯃꯐꯝꯗꯨꯗ ꯐꯪꯉꯤ꯫ ꯑꯗꯨꯕꯨ ꯉꯁꯤꯗꯤ ꯐꯦꯁꯇꯤꯚꯦꯜ ꯑꯃꯒꯤ ꯃꯍꯥꯎꯗꯨ ꯐꯦꯁꯇꯤꯚꯦꯜ ꯑꯃꯗꯁꯨ ꯑꯗꯨꯝ ꯏꯌꯥꯎꯗ ꯌꯥꯎꯕꯅ ꯐꯦꯁꯇꯤꯚꯦꯜ ꯑꯃꯒꯤ ꯇꯣꯉꯥꯟꯕ ꯃꯍꯥꯎ ꯊꯣꯏꯅ ꯐꯪꯕ ꯉꯝꯗꯦ꯫ ꯑꯂꯨ ꯊꯣꯡꯕꯗ ꯌꯦꯟ ꯊꯥꯛꯄꯒꯨꯝ ꯑꯍꯥꯎꯕ ꯑꯦꯟꯁꯥꯡ ꯆꯥꯕꯒꯤ ꯃꯍꯥꯎ ꯂꯣꯏꯅ ꯃꯥꯡꯈ꯭ꯔꯦ꯫ ꯅꯥꯀꯜ ꯑꯃꯗꯅ ꯀꯣꯚꯤꯗꯀꯤ ꯑꯅꯧꯕ ꯃꯄꯥꯎ ꯂꯥꯛꯄꯗꯒꯤ ꯂꯝꯗꯝꯁꯤꯒꯤ ꯏꯀꯥꯏ ꯈꯨꯝꯅꯖꯔꯤꯕ ꯑꯣꯅꯔꯦꯕꯜ CMꯅꯁꯨ ꯕꯥꯏ ꯕꯥꯏ ꯅ꯭ꯌꯨ ꯌꯔꯗ ꯃꯍꯧꯁꯥꯒꯨꯝ ꯃꯤ ꯍꯦꯟꯅ ꯄꯨꯟꯗꯅꯕ ꯂꯩꯕꯥꯛ ꯃꯤꯌꯥꯝꯗ ꯄꯥꯎꯖꯦꯟꯕ ꯍꯧꯈ꯭ꯔꯦ꯫ ꯄꯥꯎꯖꯦꯜꯂꯤ ꯍꯥꯏꯕꯗꯨ ꯃꯉꯥꯏ, ꯄꯨꯔꯥ ꯊꯤꯡꯕꯗꯤ ꯉꯝꯂꯣꯏ, ꯃꯥꯏ ꯃꯥꯏ ꯊꯣꯛꯄ ꯑꯗꯨꯝ ꯉꯥꯎꯈꯤꯅꯤ, ꯂꯥꯡꯈꯤꯅꯤ꯫ ꯄꯨꯝꯅꯃꯛꯁꯤꯅ ꯃꯔꯝ ꯑꯣꯏꯔꯒ ꯊꯤꯡꯕꯗ ꯈꯔ ꯋꯥꯅ ꯊꯣꯛꯂꯒꯗꯕ ꯕꯥꯏ ꯕꯥꯏ ꯅ꯭ꯌꯨ ꯌꯔꯒꯤ ꯀꯨꯝꯍꯩꯁꯤꯗ ꯀꯥꯟꯅꯒꯗꯕ ꯃꯊꯦꯜ ꯃꯆꯨ ꯑꯃꯇꯪ ꯍꯥꯞꯆꯤꯟꯗꯨꯅ ꯍꯦꯟꯅ ꯐꯖꯒꯗꯕ ꯂꯝꯕꯤ ꯑꯃꯗꯤ ꯑꯣꯏꯍꯟꯅꯤꯡꯏ꯫ ꯕꯥꯏ ꯕꯥꯏ ꯅ꯭ꯌꯨ ꯌꯔꯒꯤ ꯄꯨꯜꯂꯤꯕ ꯄꯥꯔꯇꯤ ꯈꯨꯗꯤꯡꯗ ꯃꯣꯔꯦꯜ ꯗꯤꯕꯂꯞꯃꯦꯟꯠꯀꯤ ꯇꯣꯄꯤꯛ ꯑꯃꯇꯪ ꯍꯥꯞꯆꯤꯟꯗꯨꯅ ꯈꯟꯅ ꯅꯩꯅꯕꯒꯤ ꯇꯥꯟꯖꯥ ꯂꯧꯃꯤꯟꯅꯔꯕꯗꯤ ꯁꯣꯁꯥꯏꯇꯤꯗ ꯑꯁꯨꯛꯀꯤ ꯃꯇꯤꯛ ꯀꯥꯟꯅꯒꯅꯤ ꯈꯜꯂꯤ꯫ ꯈꯟꯗꯨꯅ ꯑꯃꯨꯛꯇꯪ ꯌꯦꯡꯁꯤ꯫ ꯉꯁꯤꯗꯒꯤ ꯆꯍꯤ 10 ꯃꯃꯥꯡꯗ ꯑꯣꯏꯔꯝꯕ ꯏꯟꯚꯥꯏꯔꯣꯟꯃꯦꯟꯠꯀ ꯉꯁꯤꯒꯤ ꯏꯟꯚꯥꯏꯔꯣꯟꯃꯦꯟꯠꯀ ꯀꯌꯥꯃꯨꯛ ꯈꯦꯠꯅꯔꯕ? ꯑꯣꯛꯇꯣꯕꯔ ꯊꯥꯗꯒꯤ ꯏꯪꯕ ꯍꯧꯕꯗꯨꯅ ꯗꯤꯁꯦꯝꯕꯔ ꯊꯥꯗꯗꯤ ꯎꯟ ꯇꯥꯕ ꯑꯃꯗꯤ ꯄꯨꯡ 12 ꯐꯥꯎ ꯂꯩꯆꯤꯟ ꯊꯥꯕ ꯃꯇꯝꯅꯤ꯫ ꯑꯗꯨꯕꯨ ꯆꯠꯂꯤꯕ ꯆꯍꯤꯁꯤꯗꯒꯤ ꯄꯨꯝꯅꯃꯛ ꯇꯥꯏꯑꯣꯟꯅꯈ꯭ꯔꯦ꯫ ꯍꯧꯖꯤꯛꯁꯨ ꯅꯨꯡꯁꯥ ꯌꯥꯏꯕꯒꯤ ꯃꯍꯥꯎ ꯂꯩꯇ꯭ꯔꯤ꯫ ꯃꯩ ꯇꯤꯛꯇ꯭ꯔꯕꯁꯨ ꯊꯣꯏꯅ ꯑꯋꯥꯕ ꯑꯣꯏꯗ꯭ꯔꯤ꯫ ꯍꯧꯈꯤꯕ ꯗꯤꯁꯦꯝꯕꯔ ꯇꯥꯡ 20 ꯐꯥꯎꯕꯒꯤ ꯅꯨꯡꯊꯤꯜ ꯃꯇꯝꯗ ꯁꯥꯕꯅ ꯖꯦꯀꯦꯠ ꯂꯤꯠꯄ ꯉꯝꯅꯈꯤꯗꯦ꯫ ꯃꯁꯤꯅ ꯇꯥꯛꯄꯗꯤ ꯑꯩꯈꯣꯏꯒꯤ ꯏꯟꯚꯥꯏꯔꯣꯟꯃꯦꯟꯠ ꯑꯁꯨꯛꯀꯤ ꯃꯇꯤꯛ ꯁꯣꯛꯆꯤꯜꯂꯦ ꯇꯥꯛꯄꯅꯤ꯫ ꯂꯥꯛꯀꯗꯧꯔꯤꯕ 2023ꯗꯒꯤ ꯍꯧꯅ ꯒ꯭ꯂꯣꯕꯦꯜ ꯋꯥꯔꯃꯤꯡꯒꯤ ꯆꯩꯊꯦꯡ ꯑꯉꯛꯄ ꯐꯪꯅ ꯊꯦꯡꯅꯔꯒꯅꯤ꯫ ꯉꯛꯁꯝ ꯌꯧꯔꯛꯂꯕ ꯐꯤꯕꯝꯁꯤꯗ ꯍꯧꯖꯤꯛꯁꯨ ꯑꯩꯈꯣꯏ ꯏꯟꯚꯥꯏꯔꯣꯟꯃꯦꯟꯠꯀꯤ ꯃꯇꯥꯡꯗ ꯊꯣꯏꯅ ꯈꯟꯖꯤꯟꯕ ꯉꯝꯗ꯭ꯔꯤ꯫ ꯁꯦꯟꯗꯣꯡ ꯍꯦꯟꯅ ꯐꯪꯅꯕꯒꯤꯗꯃꯛ ꯖꯪꯒꯜ ꯃꯥꯡꯍꯟ ꯇꯥꯛꯍꯟꯕ ꯃꯤꯑꯣꯏꯒꯤ ꯃꯁꯤꯡꯗꯤ ꯂꯦꯞꯇꯅ ꯍꯦꯟꯒꯠꯂꯛꯂꯤ꯫ ꯑꯩꯈꯣꯏ ꯄ꯭ꯂꯥꯁꯇꯤꯛ ꯁꯤꯖꯤꯟꯅꯕ ꯍꯩꯇ꯭ꯔꯤ, ꯎ ꯋꯥꯒꯤ ꯚꯦꯂꯨ ꯈꯪꯕ ꯋꯥꯠꯂꯤ꯫ ꯑꯣꯔꯒꯥꯅꯤꯛꯀꯤ ꯃꯍꯨꯠ ꯀꯦꯃꯤꯀꯦꯜꯗ ꯍꯦꯟꯅ ꯈꯣꯏꯗꯥꯅꯔꯤ꯫ ꯆꯤꯡꯗ ꯂꯥꯃꯩ ꯆꯥꯛꯄꯗ ꯊꯣꯏꯅ ꯅꯨꯡꯉꯥꯏꯇꯕ ꯄꯣꯛꯅꯗ꯭ꯔꯤ꯫ ꯅꯨꯃꯤꯠ ꯈꯨꯗꯤꯡ ꯏꯁꯤꯡ ꯂꯩꯔꯒ ꯊꯛꯂꯤꯕꯒꯤ ꯃꯔꯝ ꯀꯔꯤꯒꯤꯅꯣ ꯅꯣꯡꯃꯇ ꯈꯟꯊꯔꯨꯗꯦ꯫ ꯋꯦꯠꯂꯦꯟ ꯀꯌꯥ, ꯄꯨꯈ꯭ꯔꯤ ꯀꯌꯥ ꯐꯨꯝꯗꯨꯅ ꯏꯟꯗꯁꯇ꯭ꯔꯤ ꯑꯣꯟꯊꯣꯛꯄꯗ ꯃꯣꯃꯣꯟ ꯃꯣꯃꯣꯟ ꯅꯣꯛꯇꯨꯅ ꯌꯦꯡꯅꯔꯤ꯫ ꯅꯣꯡ ꯆꯨꯔꯕꯁꯨ ꯁꯦꯐ ꯋꯥꯇꯔꯒꯤ ꯋꯥꯈꯜꯗꯤ ꯆꯍꯤ 10 ꯃꯇꯨꯡ ꯐꯥꯎ ꯂꯥꯛꯀꯗꯕ ꯃꯥꯟꯗ꯭ꯔꯤ꯫ ꯄꯨꯝꯅꯃꯛꯁꯤꯒꯤ ꯃꯍꯨꯠ ꯖꯥꯔ ꯑꯃꯗꯤ ꯇꯦꯡꯀꯤ ꯏꯁꯤꯡ ꯂꯩꯔꯒ ꯊꯛꯄꯅ ꯍꯦꯟꯅ ꯂꯦꯝꯖꯅꯐꯝ ꯑꯣꯏꯅ ꯎꯅꯔꯛꯂꯤ꯫ ꯏꯁꯝ ꯁꯝꯅ ꯍꯥꯏꯔꯕꯗ, ꯑꯩꯈꯣꯏ ꯍꯧꯖꯤꯛ ꯗꯁꯕꯤꯟ ꯁꯤꯖꯤꯟꯅꯕ ꯃꯄꯨꯡ ꯐꯥꯅ ꯍꯩꯇ꯭ꯔꯤ, ꯒꯥꯔꯤ ꯃꯅꯨꯡꯗꯒꯤ ꯑꯆꯥꯄꯣꯠ ꯃꯀꯨ ꯂꯝꯕꯤꯗ ꯍꯨꯟꯗꯣꯛꯂꯤ꯫ ꯃꯁꯤꯗꯤ ꯅꯞ ꯁꯤꯠꯄ ꯍꯩꯖꯗ꯭ꯔꯤꯕ ꯈꯨꯟꯅꯥꯏ ꯑꯃꯒꯤ ꯑꯁꯦꯡꯕ ꯁꯛꯇꯝꯅꯤ ꯍꯥꯏꯕꯗ ꯍꯥꯏꯃꯟꯕ ꯊꯣꯛꯂꯣꯏ꯫ ꯅ꯭ꯌꯨ ꯌꯔ ꯅꯨꯃꯤꯠꯇ ꯄꯤꯅꯒꯗꯧꯔꯤꯕ ꯋꯤꯁ ꯃꯌꯥꯝꯗꯨꯒ ꯑꯣꯏꯔꯛꯀꯗꯧꯔꯤꯕ ꯆꯍꯤꯁꯤꯒꯤ ꯐꯤꯕꯝꯁꯤꯒ ꯑꯣꯟꯊꯣꯛꯅ ꯈꯦꯠꯅꯒꯗꯕ ꯃꯥꯜꯂꯤ꯫ ꯆꯍꯤ ꯈꯨꯗꯤꯡꯒꯤ ꯄꯥꯡꯊꯣꯛꯄꯒꯨꯝ ꯕꯥꯏ ꯕꯥꯏ ꯅꯨꯃꯤꯠꯀꯤ ꯑꯈꯟꯅꯕ ꯄꯥꯎꯗꯝ ꯀꯌꯥꯁꯨ ꯑꯣꯜ ꯏꯟꯗꯤꯌꯥ ꯔꯦꯗꯤꯑꯣ, ꯗꯨꯔꯗꯔꯁꯟ ꯀꯦꯟꯗ꯭ꯔ ꯏꯝꯐꯥꯜ ꯑꯃꯗꯤ ꯃꯦꯗꯤꯌꯥ ꯆꯦꯅꯦꯜ ꯀꯌꯥꯗ ꯁꯟꯗꯣꯛꯀꯗꯧꯔꯤ꯫ ꯆꯠꯂꯤꯕ ꯆꯍꯤ 2022ꯒꯤ ꯀꯥꯏꯅꯔꯝꯗꯥꯏ ꯃꯤꯀꯨꯞꯇ ꯃꯁꯤꯡ ꯊꯤꯉꯝꯗ꯭ꯔꯕ ꯋꯤꯁ ꯀꯌꯥ ꯐꯦꯁꯕꯨꯛ, ꯏꯟꯁꯇꯥ, ꯌꯨꯇ꯭ꯌꯨꯕ ꯑꯃꯗꯤ ꯁꯣꯁꯤꯌꯦꯜ ꯃꯦꯗꯤꯌꯥ ꯄ꯭ꯂꯦꯠꯐꯣꯔꯝ ꯈꯨꯗꯤꯡꯗ ꯎꯔꯒꯅꯤ꯫ "Welcome 2023, Happy New Year 2023"ꯒꯤ ꯄꯣꯁꯠꯅ ꯄꯤꯛ ꯊꯜꯂꯅꯤ꯫ ꯈꯪꯅ ꯆꯥꯟꯅꯖꯕ ꯄꯥꯈꯪ ꯂꯩꯁꯥ ꯀꯌꯥꯁꯨ ꯅ꯭ꯌꯨ ꯌꯔꯒꯤ ꯒꯤꯐ ꯀꯌꯥ ꯄꯤꯅꯒꯅꯤ꯫ ꯀꯨꯝꯖꯥ 2022ꯗ ꯉꯝꯖꯍꯧꯗꯕ ꯊꯕꯛ ꯊꯧꯔꯝ ꯀꯌꯥ ꯑꯅꯧꯕ ꯆꯍꯤ 2023ꯅ ꯂꯥꯛꯄꯗ ꯄꯨꯝꯅꯃꯛ ꯄꯥꯡꯊꯣꯛꯄ ꯉꯝꯕ ꯑꯣꯏꯔꯁꯅꯨ꯫ ꯆꯠꯂꯤꯕ ꯆꯍꯤꯁꯤꯅ ꯑꯩꯈꯣꯏ ꯄꯨꯝꯕꯒꯤ ꯑꯋꯥ ꯑꯅꯥ ꯄꯨꯝꯅꯃꯛ ꯉꯝꯅꯃꯛ ꯄꯨꯈꯤꯕ ꯑꯣꯏꯔꯁꯅꯨ ꯍꯥꯏꯕꯒꯤ ꯋꯤꯁ ꯃꯌꯥꯝꯅ ꯆꯥꯏꯔꯒꯅꯤ꯫ ꯃꯁꯤ ꯄꯨꯝꯅꯃꯛ ꯉꯥꯏꯍꯥꯛꯀꯤ ꯋꯥꯅꯤ, ꯅꯣꯡꯉꯥꯟꯕꯗ ꯂꯣꯏ ꯀꯥꯎꯅꯈꯤꯅꯤ꯫ ꯊꯃꯣꯏ ꯁꯦꯡꯕ, ꯄꯨꯛꯆꯦꯜ ꯆꯥꯎꯕ ꯑꯃꯗꯤ ꯁꯃꯥꯖꯀꯤ ꯈꯟꯖꯕ ꯃꯤꯑꯣꯏꯗꯒꯤ ꯊꯤꯀꯥ ꯅꯠꯇ꯭ꯔꯒ ꯀꯔꯤꯅꯣ ꯈꯪꯗꯕ ꯀꯔꯕꯥꯔ ꯇꯧꯕꯗꯒꯤ ꯄꯩꯁꯥ ꯄꯥꯏꯔꯛꯄꯗꯨꯅ ꯍꯦꯟꯅ ꯔꯦꯁꯄꯦꯛ ꯑꯗꯨꯃꯛ ꯇꯧꯅꯈꯤꯅꯤ꯫ ꯂꯝꯗꯝꯁꯤꯗ ꯂꯩꯇꯦꯡ ꯑꯣꯏꯕ ꯐꯦꯁꯟꯒꯤ ꯑꯅꯧꯕ ꯊꯕꯛ ꯊꯧꯔꯝ ꯈꯔ ꯅꯠꯇꯅ ꯁꯣꯁꯥꯏꯇꯤ ꯑꯁꯤꯕꯨ ꯑꯍꯣꯡꯕ ꯄꯨꯔꯛꯀꯗꯕ ꯑꯅꯧꯕ ꯄꯣꯂꯤꯁꯤ ꯑꯃꯠꯇ ꯄꯨꯊꯣꯛꯀꯅꯤ ꯍꯥꯏꯕꯒꯤ ꯊꯥꯖꯕ ꯂꯩꯇꯦ꯫ ꯂꯥꯏꯔꯕ ꯍꯖꯤꯔꯥ ꯁꯨꯕ ꯁꯤꯟꯃꯤꯁꯤꯡꯒꯤ ꯄꯨꯟꯁꯤꯗ ꯑꯅꯧꯕ ꯆꯍꯤ 2023ꯅ ꯄꯤꯒꯗꯕ ꯁꯨꯡꯁꯣꯏ ꯁꯣꯏꯗꯕ ꯈꯨꯗꯣꯜ ꯍꯥꯏꯔꯒꯗꯤ ꯄꯣꯠꯆꯩ ꯇꯥꯡꯈꯠꯂꯛꯄꯒꯤ ꯆꯩꯅꯥꯅꯤ꯫ ꯏꯝꯄ꯭ꯂꯣꯏꯃꯦꯟꯠ ꯑꯦꯛꯁꯆꯦꯟꯖꯇ ꯑꯟꯏꯝꯄ꯭ꯂꯣꯏꯃꯦꯟꯠ ꯃꯁꯤꯡ ꯍꯦꯟꯒꯠꯂꯛꯄꯒꯤ ꯄꯥꯎꯗꯤ ꯁꯣꯏꯗ꯭ꯔꯦ꯫ ꯁ꯭ꯀꯨꯜ ꯐꯤ, ꯚꯦꯟ ꯚꯔꯥꯗꯤ ꯍꯦꯟꯒꯠꯂꯛꯀꯗꯕꯒꯤ ꯉꯥꯏꯗꯨꯅ ꯂꯩꯔꯕꯅꯤ꯫ ꯃꯁꯤꯅꯤ ꯑꯅꯧꯕ ꯆꯍꯤꯒꯤ ꯑꯅꯧꯕ ꯈꯨꯗꯣꯜ꯫ ꯄꯨꯝꯅꯃꯛꯁꯤ ꯈꯟꯊꯕꯒꯤ ꯃꯍꯨꯠ ꯊꯛꯇꯣꯛꯁꯤ, ꯆꯥꯊꯣꯛꯁꯤ, ꯂꯥꯡꯊꯣꯛꯁꯤ, ꯅꯨꯡꯉꯥꯏꯁꯤ, ꯑꯔꯣꯏꯕꯗ ꯅꯤꯈꯥꯏꯁꯤ, ꯕꯥꯏ ꯕꯥꯏ ꯅ꯭ꯌꯨ ꯌꯔꯅ ꯂꯥꯛꯄꯗ꯫ ꯑꯅꯧꯕ ꯆꯍꯤꯒꯤ ꯑꯅꯧꯕ ꯀꯦꯂꯦꯟꯗꯔ ꯂꯥꯛꯂꯕꯁꯨ ꯎꯄꯥꯏ ꯂꯩꯖꯗ꯭ꯔꯕ ꯊꯋꯥꯏ ꯀꯌꯥꯗꯤ ꯃꯤꯔꯥꯡꯗ ꯊꯨꯔꯕ ꯄꯨꯟꯁꯤꯒꯨꯝ ꯅꯣꯛꯄ ꯍꯩꯇꯅ ꯂꯦꯟꯕ ꯇꯥꯔꯤ꯫ ꯄꯤꯔꯥꯡꯅ ꯆꯣꯠꯂꯕ ꯃꯜꯂꯕ ꯗꯥꯏꯔꯤꯒꯤ ꯊꯧꯗꯣꯛꯁꯤꯡ ꯅꯤꯡꯁꯤꯡ ꯅꯤꯡꯁꯤꯡꯅ ꯏꯪꯂꯕ ꯅꯤꯡꯊꯝꯊꯥꯒꯤ ꯑꯍꯤꯡꯁꯤ ꯂꯣꯏꯈꯤꯕ ꯉꯥꯏꯗꯨꯅ꯫ ꯆꯠꯂꯣꯀꯣ, ꯅꯨꯡꯉꯥꯏꯐꯝ ꯈꯪꯗ꯭ꯔꯕꯤ 2022, ꯍꯔꯥꯎ ꯃꯣꯃꯣꯟ ꯅꯣꯛꯅ ꯂꯩꯃꯤꯟꯅꯕ ꯐꯪꯍꯧꯗ꯭ꯔꯦ꯫ ꯂꯥꯛꯀꯗꯧꯔꯤꯕ 2023 ꯑꯁꯤꯗꯤ ꯑꯁꯤꯡꯕ ꯁꯥꯔꯒ ꯃꯤꯌꯥꯝꯕꯨ ꯅꯝꯊꯥꯛ ꯇꯧꯗꯨꯅ ꯏꯁꯥꯒꯤ ꯁꯨꯕꯤꯙꯥ ꯄꯥꯏꯈꯠꯅꯕ ꯍꯣꯠꯅꯕꯒꯤ ꯀꯜꯆꯔ ꯑꯁꯤ ꯂꯥꯞꯅ ꯂꯪꯊꯣꯛꯈ꯭ꯔꯁꯤ꯫ ꯏꯀꯥꯏ ꯈꯪꯗꯕꯅ ꯊꯧꯅꯥ ꯐꯕ ꯑꯃꯗꯤ ꯑꯁꯤꯡꯕ ꯁꯥꯕ ꯇꯣꯛꯂꯁꯤ꯫ ꯑꯅꯧꯕ ꯆꯍꯤꯒꯤ ꯑꯅꯧꯕ ꯇꯔꯨ ꯇꯔꯨꯕ ꯋꯥꯈꯜ ꯑꯣꯏꯅ ꯈꯜꯂꯁꯤ꯫ ꯉꯁꯤꯒꯤꯗꯃꯛꯇꯗꯤ ꯃꯇꯥꯡ ꯑꯁꯤꯗ ꯇꯦꯟꯁꯤꯟꯖꯔꯤ꯫ ꯄꯨꯝꯅꯃꯛꯄꯨ ꯊꯥꯒꯠꯆꯔꯤ꯫